Ay mo hala eh. Ay video tầm da queer nga si yung queer ka na amok hala eh. Tawag yan sin le am parang yam tay din. Waro no ko video to yan thagat ta bagi angang ate te to yan thagat ti che na hai ba jing don nung di nung si eh. Nga si je soibum. Ko ka jing di soibum. Sina Kobi Masoi Eronba ne ba ko. Loin pat kare. Ay pamja ba Eronba do. ꯑꯩꯅ ꯏꯔꯣꯟꯕꯅꯦ ꯁꯤꯁꯨ ꯑꯩꯅ ꯊꯣꯡꯕꯅꯦ ꯑꯗꯣ ꯍꯥꯎꯗꯧ ꯃꯥꯟꯗꯦ ꯁꯣꯏꯕꯨꯝ ꯁꯛꯇꯥꯁꯦ ꯌꯦꯡꯉꯒꯦ ꯆꯥ ꯍꯧꯔ ꯌꯦꯡꯉꯒꯦꯀꯣ ꯑꯩꯒꯤ ꯀꯩꯅꯣꯗꯣ ꯁꯣꯏꯕꯨꯝ ꯍꯥꯟꯅ ꯌꯦꯡꯒꯦ ꯑꯩꯒꯤ ꯑꯃ ꯕ꯭ꯂꯣꯛ ꯆꯦꯅꯦꯜꯒꯤꯗꯣ ꯑꯗꯨꯁꯨ ꯀꯨꯏꯅ ꯂꯦꯞꯄꯦꯅꯀꯣ ꯀꯩꯅꯣ ꯇꯧꯕꯒꯤ ꯑꯩ ꯀꯦꯃꯦꯔꯥ ꯆꯦꯟꯈ꯭ꯔꯦ ꯑꯗꯨ ꯑꯩꯈꯣꯏ ꯃꯥꯏ ꯃꯔꯨꯞ ꯐꯥꯎꯔꯦ ꯑꯗꯣ ꯀꯦꯃꯦꯔꯥ ꯆꯦꯟꯈ꯭ꯔꯦꯕꯀꯣ ꯌꯥꯝ ꯍꯥꯎꯕ ꯑꯣꯏꯗꯦ ꯑꯩ ꯊꯣꯡ ꯍꯩꯇꯕ ꯃꯥꯅ ꯑꯗꯨꯒꯤ ꯀꯦꯃꯦꯔꯥꯗꯣ ꯌꯧꯔꯛꯄ ꯉꯥꯏꯕ ꯈꯪꯕ꯭ꯔꯥ ꯑꯗꯨꯒꯤ ꯀꯦꯃꯦꯔꯥ ꯕ꯭ꯂꯣꯛ ꯇꯧꯀꯥꯟꯗ ꯀꯦꯃꯦꯔꯥ ꯇꯧꯕ ꯅꯨꯡꯉꯥꯏ ꯍꯦꯜꯂꯦꯕ ꯑꯗꯨꯝ ꯌꯥꯏ ꯌꯥꯝ ꯍꯥꯎꯕꯗꯤ ꯑꯣꯏꯗꯦ ꯀꯣꯕꯤ ꯃꯁꯣꯏꯁꯦ ꯑꯩꯅ ꯐꯨꯠꯄꯗ ꯈꯔ ꯍꯦꯟꯖꯤꯟꯈ꯭ꯔꯕ ꯈꯪꯗꯦ ꯂꯣꯏ ꯄꯠꯈ꯭ꯔꯦ ꯃꯣꯁꯥꯏ ꯉꯥꯒ ꯃꯪꯒꯟ ꯑꯄꯣꯞꯄꯗꯣ ꯑꯗꯨꯒ ꯍꯥꯞꯄ 소이붐 그냥 깐난이 숨김 ꯑꯩꯅ ꯃꯃꯥꯡꯒꯤ ꯚꯤꯗꯤꯑꯣꯗ ꯑꯁꯥꯡꯕ ꯑꯃ ꯀꯣꯠꯂꯦ ꯍꯥꯏꯕꯗꯣ ꯑꯁꯥꯡꯕ ꯑꯃ ꯀꯣꯠꯄ ꯀꯩꯅꯣ ꯍꯥꯏꯕꯗꯨ ꯄꯣꯡ ꯍꯋꯥꯏꯅꯦ ꯄꯣꯡ ꯍꯋꯥꯏ ꯑꯇꯦꯛꯄ ꯑꯅꯧꯕꯗꯣ ꯑꯗꯨꯗꯣ ꯌꯥꯝ ꯍꯥꯎꯋꯦ ꯑꯗꯨ ꯀꯣꯠꯂ ꯆꯥꯕ ꯑꯗꯨꯏ ꯑꯇꯦꯛꯄ ꯄꯜꯂ ꯑꯇꯦꯛꯄ ꯆꯥꯅꯤꯡꯉꯦ ꯇꯣ ꯁꯤꯁꯦ ꯄꯣꯡꯍꯋꯥꯏ ꯑꯇꯦꯛꯄꯗꯣ ꯑꯗꯨꯁꯨꯅꯦꯕ ꯄꯣꯡꯍꯋꯥꯏ ꯃꯆꯥ ꯑꯗꯣ ꯃꯆꯨ ꯃꯈꯜꯁꯤꯗ ꯉꯥꯡꯂꯤ ꯇꯧꯕꯁꯨ ꯂꯥꯛꯄ ꯌꯥꯎꯋꯦꯕꯀꯣ ꯃꯥꯏ ꯀꯩꯅꯣꯗ ꯁꯨꯃꯥꯏꯅ ꯄꯦꯛꯊꯦꯛꯑꯒ ꯏꯔꯣꯟꯕꯗ ꯀꯣꯠꯀꯦꯁꯨ ꯌꯥꯔꯦ ꯑꯗꯒꯤ ꯑꯃꯦꯠꯄꯗ ꯀꯣꯠꯂꯁꯨ ꯌꯥꯔꯦ ꯍꯥꯎꯋꯦ ꯀꯣꯠꯂ ꯆꯥꯕ ꯑꯩꯈꯣꯏꯒꯤꯁꯤ ꯌꯨꯝꯗ ꯄꯥꯟꯕꯅꯤꯅꯀꯣ ꯑꯩꯈꯣꯏ ꯃꯥꯅ ꯊꯥꯏꯌꯦꯕꯀꯣ ꯑꯩꯈꯣꯏ ꯍꯤꯗꯥꯛ ꯀꯥꯞꯇꯕꯤꯗꯀꯣ ꯑꯗꯨꯒꯤ ꯃꯔꯥꯡ ꯀꯥꯏꯅ ꯐꯪꯉꯦ
ꯑꯩꯅ ꯀꯦꯃꯦꯔꯥꯗꯤ ꯈꯔ ꯆꯤꯡꯁꯤꯟꯕ ꯂꯥꯞꯃꯜꯂꯦꯅ ꯑꯩꯅ ꯉꯥꯁꯨ ꯊꯥꯛꯑꯦ ꯃꯍꯤ ꯄꯥꯝꯕ ꯌꯥꯎꯕ ꯃꯤ ꯏꯟꯁꯥꯡꯗꯀꯣ ꯃꯄꯪꯅ ꯍꯦꯟꯅ ꯄꯥꯝꯕ꯭ꯔꯥ ꯅꯠꯇ꯭ꯔꯒ ꯃꯍꯤꯅ ꯍꯦꯟꯅ ꯄꯥꯝꯕ꯭ꯔꯥ ꯀꯃꯥꯏꯅ ꯇꯧꯋꯤ ꯑꯩ ꯃꯍꯤ ꯄꯥꯝꯃꯦ ꯑꯩꯒ ꯃꯥꯟꯅꯕ ꯀꯅꯥ ꯀꯅꯥ ꯌꯥꯎꯔꯤ ꯀꯃꯦꯟꯇ ꯈꯪꯍꯜꯂꯛꯑꯣ ꯃꯍꯤ ꯄꯥꯝꯕ ꯀꯥꯡꯕꯨ ꯑꯩꯅ ꯃꯄꯪ ꯀꯌꯥ ꯄꯥꯝꯕ ꯑꯣꯏꯗꯦ ꯍꯧꯖꯤꯛꯇ ꯃꯄꯪ ꯈꯔ ꯈꯔ ꯆꯥꯕ ꯍꯧꯔꯦ ꯏꯟꯁꯥꯡꯗ ꯃꯍꯤꯅ ꯍꯦꯟꯅ ꯄꯥꯝꯃꯦ ꯑꯂꯨꯁꯨ ꯍꯥꯞꯄꯦ ꯁꯣꯏꯕꯨꯝꯁꯤꯗꯤ ꯏꯔꯣꯟꯕꯅ ꯍꯥꯎꯕ ꯍꯦꯜꯂꯤꯀꯣ ꯊꯣꯡꯕꯗꯩ ꯑꯩꯈꯣꯏ ꯕꯥꯁꯤꯀꯣ ꯆꯪꯉꯛꯄ ꯑꯩꯒꯤ ꯚꯤꯗꯤꯑꯣꯗ ꯇꯥꯅꯤꯅ ꯈꯪꯕ꯭ꯔꯥ ꯑꯁꯣꯝ ꯅꯥꯀꯟꯗꯒꯤ ꯊꯩꯔꯒ ꯀꯦꯃꯦꯔꯥ ꯇꯥꯍꯟꯗꯕꯤ ꯆꯠꯂꯤꯕ ꯑꯩꯅ ꯑꯦꯗꯤꯠ ꯀꯣꯛ ꯇꯧꯔꯁꯨ ꯌꯥꯗꯦ ꯌꯥꯝꯗꯕꯤꯗ ꯈꯔ ꯈꯛ ꯆꯥꯛ ꯂꯣꯏꯈ꯭ꯔꯦꯕ ꯏꯟꯁꯥꯡ ꯈꯤꯇꯪ ꯂꯦꯝꯍꯧꯔꯦꯕ ꯌꯥꯔꯦ ꯌꯥꯔꯦ ꯏꯔꯣꯟꯕꯁꯤꯒ ꯆꯥꯁꯤꯟꯒꯦ ꯇꯧꯅꯤ ꯁꯣꯏꯕꯨꯝꯁꯤ ꯃꯍꯤ ꯍꯥꯎꯋꯦ ꯉꯁꯥꯏ ꯃꯄꯪ ꯍꯥꯎꯇꯦꯕꯗꯣ 이러면 왜 찰나게 이러면 하와이에 이런 맛이나 모르고 사이버 거려서 ям 하와 소이붐지 second time is not first time
ꯑꯃꯈꯛ ꯂꯩ ꯆꯤꯛꯄ ꯌꯥꯗ꯭ꯔꯦ ꯀꯜꯂꯦ ꯇꯨꯁꯤꯃꯗꯤ ꯃꯣꯁꯥꯏ ꯆꯥꯕ ꯂꯣꯏꯔꯦ ꯑꯗꯨꯅ ꯑꯩ ꯚꯤꯗꯤꯑꯣ ꯌꯦꯡꯕꯤꯕꯒꯤ ꯊꯥꯒꯠꯆꯔꯤ ꯑꯅꯧꯕ ꯑꯣꯏꯔꯒꯗꯤ ꯁꯕꯁꯀ꯭ꯔꯥꯏꯕ ꯇꯧꯕꯤꯌꯨ ꯑꯗꯨꯒ ꯑꯩ ꯕ꯭ꯂꯣꯛ ꯆꯦꯅꯦꯜꯒꯤ ꯃꯇꯝ ꯈꯔꯗꯤ ꯕ꯭ꯔꯦꯛ ꯂꯧꯔꯤꯅꯤ ꯃꯔꯝꯗꯤ ꯑꯩ ꯀꯦꯃꯦꯔꯥ ꯉꯥꯏꯔꯤ ꯀꯦꯃꯦꯔꯥ ꯂꯥꯛꯀꯥꯟꯗ ꯅꯝꯃꯛꯀꯦ ꯑꯗꯨꯒꯤꯅꯤ ꯑꯩ ꯅꯝꯃꯛꯇ꯭ꯔꯤꯗꯨ ꯑꯗꯨꯒ ꯑꯅꯧꯕ ꯑꯩꯒꯤ ꯕ꯭ꯂꯣꯛ ꯆꯦꯅꯦꯜ ꯁꯕꯁꯀ꯭ꯔꯥꯏꯕ ꯇꯧꯗ꯭ꯔꯤꯕꯁꯤꯡ ꯗꯤꯁꯀ꯭ꯔꯤꯞꯁꯟꯗ ꯍꯥꯞꯀꯦ ꯑꯗꯨꯗ ꯆꯪꯉꯒ ꯁꯕꯁꯀ꯭ꯔꯥꯏꯕ ꯇꯧꯕꯤꯌꯨ ꯃꯊꯪ ꯚꯤꯗꯤꯑꯣꯗ ꯑꯃꯨꯛ ꯊꯦꯡꯅꯔꯁꯤ ꯀꯥꯏꯅꯔꯁꯤ